ꯊꯔꯣꯁꯪꯃꯤꯅ ꯍꯥꯏꯒꯦ ꯈꯟꯖꯕ ꯇꯣꯝꯆꯧ ꯑꯃꯗꯤ ꯏꯕꯦꯊꯣꯏꯒꯤ ꯋꯥꯐꯝ, ꯍꯧꯈꯤꯕ ꯑꯍꯤꯡꯒꯤ ꯊꯧꯗꯣꯛ ꯑꯃꯁꯨꯡ ꯃꯍꯥꯛ ꯏꯕꯦꯊꯣꯏꯅ ꯁꯅꯥꯇꯣꯝꯕꯒꯤꯗꯃꯛ ꯂꯨꯍꯣꯡ ꯈꯣꯡꯗꯣꯡꯅꯕꯒꯤ ꯋꯥ ꯍꯧꯗꯣꯛꯂꯛꯈꯤꯕꯗꯨ ꯄꯨꯝꯅꯃꯛ ꯑꯄꯥꯟꯕꯤꯗ ꯍꯥꯏꯈꯤꯗ꯭ꯔꯦ, ꯇꯝꯈꯤꯗ꯭ꯔꯦ꯫ ꯂꯤꯛꯂꯥꯏꯒꯤ ꯃꯔꯝꯗ ꯁꯦꯜꯒꯤ ꯆꯌꯦꯠꯅꯕ ꯂꯩꯔꯤꯕ, ꯃꯇꯝ ꯆꯥꯅ ꯁꯦꯜ ꯄꯤꯕꯤꯗꯕ ꯑꯃꯗꯤ ꯃꯍꯧꯁꯥꯒꯨꯝ ꯊꯔꯣꯁꯪꯃꯤꯅ ꯇꯣꯝꯆꯧꯒꯤꯗ ꯂꯩꯕ ꯅꯨꯡꯉꯥꯏꯔꯛꯇꯕ ꯀꯌꯥ ꯐꯣꯡꯗꯣꯛꯆꯅꯤꯡꯕꯗꯨ ꯃꯃꯥ ꯑꯄꯥꯟꯕꯤꯒꯤ ꯋꯥꯈꯜꯒ ꯆꯥꯟꯅꯔꯔꯣꯏ ꯈꯜꯂꯨꯕꯗ ꯍꯧꯗꯣꯛꯈꯤꯗ꯭ꯔꯦ꯫ ꯃꯍꯥꯛ ꯃꯇꯝ ꯈꯔꯗꯤ ꯋꯥꯔꯕꯁꯨ ꯋꯥꯅ ꯃꯃꯥꯒꯤꯗꯃꯛ ꯌꯦꯡꯗꯨꯅ ꯈꯥꯡꯂꯒꯦ ꯂꯦꯞꯂꯦ꯫ ꯆꯥꯛ ꯆꯥꯕ ꯇꯣꯛꯄꯒ ꯅꯨꯡꯊꯤꯜꯒꯤ ꯒꯥꯔꯤ ꯍꯥꯏꯒꯠꯄ ꯅꯪꯅꯕ ꯊꯔꯣꯁꯪꯕꯤ ꯑꯃꯁꯨꯡ ꯏꯕꯣꯇꯣꯟ ꯑꯄꯥꯟꯕꯤꯗ ꯍꯥꯏꯔꯦ꯫ ꯃꯇꯝ ꯑꯗꯨꯗ ꯑꯄꯥꯟꯕꯤꯅ ꯏꯕꯣꯇꯣꯟꯗ ꯍꯥꯏꯔꯛꯈꯤ, "ꯏꯕꯨꯡꯉꯣ, ꯅꯆꯟꯁꯤ ꯋꯥꯈꯜ ꯌꯥꯎꯗ꯭ꯔꯤꯕꯅꯤ꯫ ꯃꯥꯅ ꯉꯥꯡꯁꯛꯄꯗ ꯃꯥꯟꯅꯕꯤꯔꯨꯅꯨ, ꯋꯥꯔꯧꯕꯤꯒꯅꯨꯀꯣ꯫" "ꯏꯃꯥ, ꯃꯗꯨꯒꯤꯗꯃꯛ ꯀꯔꯤꯝꯇ ꯆꯤꯡꯅꯕꯤꯔꯨꯅꯨ꯫ ꯊꯔꯣꯗꯤ ꯑꯩꯈꯣꯏ ꯂꯩꯀꯥꯏꯗ ꯍꯥꯏꯅꯔꯤꯕꯅꯤ꯫ ꯃꯥꯒꯤ ꯃꯤ ꯉꯥꯛꯇ ꯑꯣꯏꯔꯕꯅꯤ, ꯏꯃꯥ꯫" "ꯈꯪꯗ꯭ꯔꯦ ꯏꯕꯨꯡꯉꯣ, ꯑꯩꯅ ꯃꯇꯤꯛ ꯆꯥꯗꯕꯁꯤꯗ ꯃꯈꯣꯏ ꯄꯨꯝꯅꯃꯛ ꯃꯔꯥꯏꯕꯛ ꯊꯤꯔꯦ꯫" ꯑꯄꯥꯟꯕꯤꯒꯤ ꯋꯥꯍꯩ ꯂꯣꯏꯔꯛꯄꯗ ꯃꯈꯣꯏ ꯊꯣꯔꯛꯂꯦ꯫ ꯂꯤꯛꯂꯥꯏꯅ ꯃꯆꯦ ꯑꯃꯁꯨꯡ ꯏꯕꯣꯇꯣꯟꯕꯨ ꯊꯤꯟꯗꯣꯔꯛꯏ꯫ ꯂꯝꯕꯤꯗ ꯊꯔꯣꯁꯪꯕꯤꯅ ꯂꯤꯛꯂꯥꯏꯗ ꯍꯥꯏꯈꯤ, "ꯂꯤꯛꯂꯥꯏ, ꯏꯃꯥꯒꯤ ꯃꯁꯥ ꯀꯔꯤꯁꯨ ꯊꯣꯏꯗꯣꯛꯄ ꯇꯧꯗ꯭ꯔꯕꯗꯤ ꯅꯪꯒꯤ ꯄꯔꯤꯈꯥ ꯅꯛꯁꯤꯜꯂꯛꯑꯕꯅꯤ꯫ ꯁꯣꯏꯗꯅꯕ ꯍꯣꯠꯅꯧ꯫" ꯊꯔꯣꯅ ꯃꯈꯥ ꯇꯥꯔꯦ, "ꯅꯪ ꯀꯩꯗꯧꯉꯩ ꯀꯥꯔꯛꯀꯦ ꯈꯜꯂꯤ?" "ꯍꯥꯡꯆꯤꯠ ꯅꯠꯇ꯭ꯔꯒ ꯃꯁꯦꯝꯒꯨꯝꯕ ꯂꯥꯛꯄ ꯌꯥꯏ, ꯏꯆꯦ꯫" "ꯐꯔꯦ, ꯂꯩꯍꯧꯔꯣ, ꯑꯩꯈꯣꯏ ꯆꯠꯈ꯭ꯔꯒꯦ꯫" "ꯏꯕꯨꯡꯉꯣ ꯂꯤꯛꯂꯥꯏ, ꯏꯌꯥꯝꯕ ꯍꯟꯈ꯭ꯔꯒꯦꯀꯣ꯫" "ꯐꯔꯦ ꯇꯥꯃꯣ, ꯀꯔꯤꯁꯨ ꯅꯨꯡꯉꯥꯏꯈꯤꯗ꯭ꯔꯦ, ꯋꯥꯔꯧ ꯌꯥꯗꯦ꯫" ꯋꯥꯍꯩꯗꯨꯒ ꯂꯣꯏꯅꯅ ꯃꯈꯣꯏ ꯀꯥꯏꯅꯈꯤ꯫ ꯊꯔꯣꯁꯪꯕꯤꯒ ꯏꯕꯣꯇꯣꯟꯒ ꯊꯥꯡꯒꯒꯤ ꯂꯝꯕꯤꯗ ꯒꯥꯔꯤ ꯄꯥꯔꯀꯤꯡ ꯐꯥꯎꯕ ꯆꯠꯃꯤꯟꯅꯕ ꯎꯕꯗ ꯑꯎꯕꯁꯤꯡꯅ ꯑꯔꯥꯞꯄꯗꯒꯤ ꯀꯅꯥꯒꯨꯝꯕꯤ ꯅꯍꯥ ꯂꯨꯍꯣꯡꯂꯕ ꯀꯨꯏꯗ꯭ꯔꯤꯕꯤ ꯏꯃꯨꯡ ꯃꯅꯨꯡ ꯑꯣꯏꯅ ꯈꯜꯂꯤ, ꯁꯣꯟꯅꯩ꯫ ꯅꯛꯁꯤꯜꯂꯛꯑꯒ ꯊꯔꯣꯁꯪꯕꯤꯕꯨ ꯈꯪꯕꯁꯤꯡꯅ ꯆꯤꯕꯣꯟ ꯆꯤꯕꯣꯟ ꯍꯪꯅꯩ꯫ "ꯆꯤꯡꯈꯥ ꯊꯔꯣꯁꯤꯕꯨ ꯏꯝꯐꯥꯜ ꯂꯩꯕꯗꯒꯤ ꯃꯌꯨꯝ ꯄꯥꯟꯈ꯭ꯔꯦ ꯇꯥꯕ꯭ꯔꯣ?" "ꯇꯥꯗꯦ꯫" ꯍꯛꯊꯦꯡꯅꯅ ꯍꯪꯕ ꯅꯠꯇ꯭ꯔꯒ ꯍꯥꯏꯔꯛꯄꯗꯤ ꯀꯅꯥꯁꯨ ꯉꯝꯈꯤꯗꯦ꯫ ꯍꯧꯖꯤꯛꯇꯤ ꯂꯣꯛꯇꯥꯛꯀꯤ ꯅꯥꯝꯃꯤꯕ ꯅꯨꯡꯁꯤꯠꯅ ꯍꯨꯝꯕꯗ ꯊꯔꯣꯒꯤ ꯆꯨꯕꯥꯒꯤ ꯁꯝꯂꯥꯡꯁꯤꯡ ꯍꯥꯏ ꯍꯨꯝꯂꯤ꯫ ꯂꯣꯛꯇꯥꯛ ꯏꯌꯥꯏꯗ ꯍꯤꯅꯥꯎ ꯄꯔꯦꯡ ꯄꯔꯦꯡꯅ ꯃꯥꯒꯤ ꯃꯥꯒꯤ ꯍꯤꯔꯝꯗ ꯍꯣꯠꯅꯔꯤ꯫ ꯑꯅꯛꯄ ꯎꯄꯥꯟꯗ ꯇꯣꯡꯕ ꯆꯤꯡꯒꯤ ꯂꯝ ꯈꯨꯅꯨ ꯈꯔꯁꯨ ꯀꯨ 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 ꯍꯥꯏꯅ ꯃꯉꯛ ꯅꯣꯝꯂꯗꯨꯅ ꯅꯨꯡꯁꯤꯅ ꯈꯣꯡꯂꯤ꯫ ꯅꯨꯃꯤꯗꯥꯡꯒꯤ ꯃꯇꯝꯅꯤ꯫ ꯄꯨꯡ 9 ꯇꯥꯔꯛꯂꯦ꯫ ꯍꯤꯌꯥꯡꯒꯩ ꯊꯥꯒꯤ ꯁꯤꯊꯔꯛꯄ ꯊꯥꯖ ꯅꯣꯡꯆꯨꯞ ꯆꯤꯡꯂꯣꯟ ꯂꯥꯟꯈ꯭ꯔꯦ꯫ ꯅꯤꯡꯊꯝꯊꯥꯒꯤ ꯑꯏꯪꯕ ꯅꯨꯡꯁꯤꯠꯅ ꯍꯨꯝꯂꯛꯄꯗ ꯇꯥꯏꯕꯪ ꯏꯆꯤꯛ ꯍꯨꯜꯂꯛꯂꯦ꯫ ꯅꯤꯡꯊꯝꯊꯥꯒꯤ ꯅꯨꯃꯤꯗꯥꯡꯗꯤ ꯀꯥꯂꯦꯟꯒꯤ ꯅꯨꯡꯊꯤꯟꯗꯒꯤ ꯑꯣꯏ꯫ ꯑꯍꯤꯡ ꯌꯥꯝꯅ ꯁꯥꯡꯏ꯫ ꯊꯔꯣꯁꯪꯕꯤꯅ ꯅꯨꯃꯤꯗꯥꯡꯒꯤ ꯆꯥꯛ ꯏꯁꯤꯡ ꯂꯣꯏꯔꯒ ꯆꯥꯕꯤꯅꯕ ꯃꯤ ꯂꯩꯇ꯭ꯔꯗꯨꯅ ꯕꯍꯥꯗꯨꯔ ꯄꯤꯖꯔꯒ ꯃꯍꯥꯛ ꯄꯣꯊꯥꯗꯨꯅ ꯂꯩꯔꯦ꯫ ꯉꯁꯤꯁꯨ ꯇꯣꯝꯆꯧꯅ ꯏꯕꯦꯊꯣꯏꯒ ꯂꯣꯏꯅꯅ ꯃꯆꯥ ꯄꯨꯝꯅꯃꯛ ꯄꯨꯗꯨꯅ ꯗ꯭ꯔꯃꯥ ꯌꯦꯡꯕ ꯆꯠꯈꯤ꯫ ꯆꯠꯂꯝꯗꯥꯏꯗ ꯊꯔꯣꯕꯨꯁꯨ ꯆꯠꯂꯨꯁꯤ ꯍꯥꯏꯗꯨꯅ ꯏꯕꯦꯊꯣꯏꯅ ꯍꯧꯔꯝꯃꯤ꯫ ꯊꯔꯣꯁꯪꯕꯤꯅ ꯌꯥꯗꯗꯨꯅ ꯆꯠꯈꯤꯗꯦ꯫ ꯉꯁꯥꯏ ꯃꯈꯩ ꯊꯕꯛ ꯅꯣꯝꯂꯨꯕ, ꯑꯏꯪꯕꯗ ꯂꯩꯔꯨꯕꯗꯒꯤ ꯃꯥꯒꯤ ꯀꯥꯗ ꯐꯤ ꯂꯨꯝꯅ ꯏꯜꯂꯒ ꯐꯝꯂꯤꯉꯩꯗ ꯊꯔꯣꯁꯪꯕꯤꯅ ꯏꯕꯣꯇꯣꯟꯕꯨ ꯅꯤꯡꯁꯤꯡꯂꯛꯏ꯫ ꯑꯆꯤꯛꯄ ꯃꯇꯝꯁꯤꯗ ꯂꯥꯛꯂꯕꯗꯤ ꯋꯥꯔꯤ ꯋꯥꯇꯥꯏ ꯁꯥꯟꯅꯗꯨꯅ ꯃꯇꯝ ꯂꯦꯟꯕ ꯅꯨꯡꯉꯥꯏꯔꯝꯒꯗꯕꯅꯤ ꯈꯜꯂꯛꯏ꯫ ꯇꯥꯟꯖꯥ ꯆꯥꯔꯕꯁꯨ ꯏꯕꯣꯇꯣꯟ ꯂꯥꯛꯇꯕꯅꯤꯅ ꯋꯥꯈꯜꯒꯤ ꯋꯥꯈꯜ ꯑꯣꯏꯔꯤ ꯊꯔꯣ꯫ ꯊꯔꯣꯁꯪꯕꯤꯅ ꯅꯤꯡꯁꯤꯡꯂꯛꯈꯤ, ꯏꯕꯣꯇꯣꯟꯒ ꯂꯣꯏꯅꯅ ꯊꯥꯡꯒ ꯆꯠꯃꯤꯟꯅꯔꯨꯕ ꯑꯃꯗꯤ ꯍꯜꯂꯛꯃꯤꯟꯅꯕꯒꯤ ꯊꯧꯗꯣꯛꯁꯤꯡ ꯃꯊꯪ ꯃꯊꯪ ꯑꯣꯏꯅ꯫ ꯅꯨꯃꯤꯠꯇꯨꯗ ꯏꯕꯣꯇꯣꯟꯅ ꯅꯨꯡꯉꯥꯏꯖꯈꯤꯕ, ꯑꯗꯨꯒ ꯃꯍꯥꯛꯅ ꯄꯨꯛꯅꯤꯡ ꯂꯩꯇꯥꯗꯕ ꯑꯃꯗꯤ ꯑꯄꯥꯟꯕꯤ ꯑꯃꯁꯨꯡ ꯏꯕꯦꯊꯣꯏꯅꯆꯤꯡꯕꯒꯤ ꯋꯥꯈꯜꯗ ꯂꯨꯞꯇꯨꯅ ꯏꯕꯣꯇꯣꯟꯒꯤ ꯋꯥꯍꯩ ꯀꯌꯥ ꯈꯣꯏꯖꯪꯈꯤꯗꯕ꯫ ꯃꯇꯝꯗꯨꯗ ꯏꯕꯣꯇꯣꯟꯅ ꯃꯊꯣꯠ ꯀꯥꯔꯛꯄꯒꯤ ꯅꯨꯡꯁꯤ ꯏꯈꯧ ꯂꯥꯡꯖꯈꯤꯕ, ꯑꯗꯨꯒ ꯊꯔꯣꯁꯪꯕꯤꯅ ꯃꯌꯥꯏ ꯆꯝꯂꯕꯤ, ꯑꯀꯪꯕ ꯄꯥꯃꯦꯜꯒꯨꯝ ꯅꯨꯡꯁꯤ ꯂꯝꯕꯤꯗ ꯊꯃꯣꯏ ꯇꯤꯡꯅ ꯃꯥꯌꯣꯛꯅꯕ ꯉꯝꯖꯗꯕ, ꯑꯔꯦꯝꯕꯗ ꯃꯇꯝ ꯍꯧꯈꯤꯕ ꯀꯌꯥꯕꯨ ꯅꯤꯡꯁꯤꯡꯂꯨꯔꯒ ꯃꯇꯣꯝꯇ ꯈꯣꯏꯔꯥꯡꯂꯛꯏ꯫ ꯃꯍꯥꯛꯅ ꯅꯨꯃꯤꯠꯇꯨꯗ ꯏꯕꯣꯇꯣꯟꯒꯤ ꯋꯥꯈꯜꯕꯨ ꯁꯦꯔꯥꯟꯅꯅ ꯄꯨꯅꯕ ꯍꯣꯠꯅꯈꯤꯕꯗꯨ ꯈꯜꯂꯨꯔꯒ ꯃꯊꯟꯇ ꯅꯣꯛꯅꯤꯡꯂꯛꯏ꯫ ꯏꯕꯣꯇꯣꯟꯅ ꯊꯥꯡꯒꯗꯒꯤ ꯍꯟꯃꯤꯟꯅꯔꯛꯄ ꯈꯣꯡꯆꯠꯇꯨꯗ ꯍꯥꯏꯈꯤ, "ꯊꯔꯣ, ꯑꯩꯗꯤ ꯃꯤꯑꯣꯏꯕꯒꯤ ꯄꯨꯟꯁꯤꯁꯤ ꯊꯥꯖꯕ ꯉꯝꯗꯦ꯫ ꯅꯍꯥꯛꯅ ꯈꯜꯂꯝꯕ ꯌꯥꯏ, ꯑꯩꯒꯤ ꯋꯥꯍꯩꯗ ꯍꯥꯏꯔꯣꯏꯗꯕ ꯀꯌꯥ ꯌꯥꯎꯔꯦ ꯍꯥꯏꯗꯨꯅ꯫ ꯑꯗꯨꯕꯨ ꯑꯩꯗꯤ ꯈꯟꯗꯕ ꯉꯝꯗꯦ꯫ ꯉꯁꯤ ꯑꯩꯈꯣꯏꯅꯤꯒꯤ ꯋꯥꯁꯛ ꯍꯌꯦꯡ ꯀꯔꯤ ꯑꯣꯏꯈꯤꯕ?" ꯇꯥꯏꯇꯣꯟ, ꯑꯗꯨꯒꯨꯝꯕ ꯀꯥꯟꯅꯗꯕ ꯋꯥꯈꯜꯗ ꯄꯨꯟꯁꯤ ꯂꯥꯏꯃꯟ ꯑꯣꯏꯍꯟꯕꯤꯒꯅꯨ꯫ ꯃꯇꯝꯒꯤ ꯌꯥꯑꯣꯟꯗ ꯑꯩꯈꯣꯏ ꯊꯧꯅꯥ ꯐꯅ ꯃꯥꯌꯣꯛꯅꯒꯗꯕꯅꯤ꯫" ꯊꯔꯣꯁꯪꯕꯤꯅ ꯏꯕꯣꯇꯣꯟꯒꯤ ꯋꯥꯈꯜ ꯊꯩꯗꯣꯛꯅꯕ ꯍꯣꯠꯅꯈꯤ꯫ "ꯌꯦꯡꯉꯨ ꯇꯥꯏꯇꯣꯟ, ꯐꯖꯔꯕ ꯗꯂꯥꯟ ꯑꯗꯨꯒ ꯂꯝꯕꯤ ꯃꯌꯥꯗ ꯆꯦꯛꯄꯟ ꯈꯔꯗ ꯌꯦꯛꯁꯤꯜꯂꯤꯕ ꯃꯌꯦꯛ ꯀꯌꯥ ꯏꯁꯤꯜꯂꯤꯕꯁꯤ ꯀꯔꯤꯒꯤꯅꯣ?" ꯊꯔꯣꯁꯪꯕꯤꯒꯤ ꯋꯥꯍꯪ ꯇꯥꯕꯗ ꯏꯕꯣꯇꯣꯟꯅ ꯂꯝꯕꯤꯒꯤ ꯅꯥꯛ ꯌꯦꯠꯇ ꯂꯩꯔꯤꯕ ꯗꯨꯀꯥꯟꯒꯤ ꯐꯛꯂꯥꯡꯗ ꯌꯦꯛꯂꯤꯕ ꯆꯦꯛꯄꯟ ꯃꯃꯥꯏꯗ ꯃꯌꯦꯛ ꯃꯈꯜ ꯃꯈꯥ ꯏꯔꯤꯕ ꯑꯃꯗꯤ ꯃꯨꯠꯊꯠꯂꯤꯕ ꯃꯌꯥꯝꯗꯨ ꯅꯧꯍꯧꯅꯅ ꯌꯦꯡꯂꯛꯏ꯫ ꯏꯕꯣꯇꯣꯟꯗ ꯅꯠꯇꯦ, ꯔꯤꯛꯁꯣ ꯊꯧꯕꯗꯁꯨ ꯌꯦꯡꯈꯤ꯫ ꯏꯕꯣꯇꯣꯟꯅ ꯉꯥꯏꯍꯥꯛ ꯈꯜꯂꯒ ꯈꯨꯝꯂꯛꯏ, "ꯌꯦꯛꯂꯤꯕꯁꯤ ꯀꯝꯄꯅꯤꯒꯤ ꯄꯣꯠ ꯁꯤꯠꯅꯕ ꯃꯇꯝ ꯃꯇꯝꯒꯤ ꯂꯩꯕꯥꯛꯀꯤ ꯏꯔꯥꯡꯒ ꯃꯔꯤ ꯂꯩꯅꯕꯁꯤꯡꯅꯤ ꯊꯔꯣ꯫" ꯏꯕꯣꯇꯣꯟꯅ ꯃꯈꯥ ꯇꯥꯔꯤ, "ꯇꯟꯈꯤꯗ꯭ꯔꯦꯗꯀꯣ ꯅꯪꯁꯦ, ꯑꯁꯤ ꯐꯥꯎꯕ ꯍꯦꯛ ꯌꯦꯡꯁꯤꯜꯂꯤ꯫ ꯈꯪꯗꯕ ꯍꯥꯏꯕꯁꯤ ꯎꯗꯕꯒ ꯃꯥꯟꯅꯩ ꯍꯥꯏꯗꯥꯏꯅꯦ? ꯈꯪꯅꯕ ꯍꯣꯠꯅꯕꯗ ꯏꯀꯥꯏꯅꯤꯡꯉꯥꯏ ꯂꯩꯇꯦ꯫" ꯊꯔꯣꯁꯪꯕꯤꯗꯨ ꯃꯣꯃꯣꯟ ꯇꯧꯔꯗꯨꯅ ꯃꯈꯥ ꯇꯥꯔꯛꯏ, "ꯃꯌꯥꯝꯒ ꯃꯥꯟꯅꯗꯕ ꯃꯌꯦꯛ ꯂꯩꯔꯣꯡ ꯃꯥꯟꯕ ꯑꯃ ꯏꯔꯤꯁꯤ ꯀꯔꯤ ꯃꯌꯦꯛꯅꯣ ꯇꯥꯏꯇꯣꯟ? ꯃꯁꯤꯗꯤ ꯇꯣꯏꯅ ꯎꯗꯦ꯫ ꯀꯔꯤ ꯍꯥꯏꯔꯤꯕꯅꯣ?" "ꯅꯪꯒꯤꯁꯤꯗꯤ ꯍꯥꯏꯔ ꯍꯥꯏꯔꯒ ꯍꯦꯟꯒꯠꯂꯛꯑꯦꯗꯅ꯫ ꯃꯁꯤꯅꯤ ꯃꯩꯇꯩ ꯃꯌꯦꯛ ꯍꯥꯏꯔꯤꯗꯣ꯫ ꯏꯄꯥ ꯏꯄꯨꯅ ꯆꯠꯅꯔꯝꯕ ꯑꯩꯈꯣꯏꯒꯤ ꯃꯌꯦꯛꯅꯤ꯫ ꯍꯧꯖꯤꯛ ꯅꯧꯍꯧꯅꯅ ꯑꯃꯨꯛ ꯆꯠꯅꯕ ꯍꯧꯔꯛꯂꯦ꯫ ꯃꯗꯨ ꯐꯥꯎꯗꯤ ꯊꯥꯒꯠꯅꯤꯡꯏ꯫ ꯇꯝꯕꯤꯅꯕ ꯂꯩꯔꯕꯗꯤ ꯑꯩꯁꯨ ꯍꯩꯅꯤꯡꯏ ꯇꯥꯏꯇꯣꯟ꯫ ꯑꯇꯩꯃꯛ ꯍꯩꯕ ꯉꯝꯗ꯭ꯔꯕꯁꯨ ꯏꯃꯥꯂꯣꯟꯅꯤꯅ ꯇꯝꯕꯗ ꯍꯩꯒꯗꯕꯣꯏ ꯈꯜꯂꯤ꯫" ꯃꯈꯣꯏꯅꯤꯒꯤ ꯋꯥꯔꯤꯗꯨ ꯏꯁꯤꯡꯒ ꯊꯥꯎꯒꯅꯤ, ꯁꯥꯗ ꯌꯥꯗꯕꯒꯤ ꯁꯥꯟꯅꯕ ꯍꯥꯏꯕꯗꯨꯅꯤ꯫ ꯏꯕꯣꯇꯣꯟꯗꯤ ꯍꯩꯅꯗ꯭ꯔꯦ ꯍꯥꯏꯕ ꯊꯔꯣꯁꯪꯕꯤ ꯈꯪꯂꯛꯏ꯫ ꯃꯍꯥꯛꯁꯨ ꯌꯨꯝ ꯌꯧꯁꯤꯜꯂꯛꯄꯒ ꯏꯝꯐꯥꯜ ꯃꯌꯣꯟꯗ ꯊꯦꯡꯅꯔꯤꯕ ꯎꯔꯤꯕ ꯈꯔꯗ ꯍꯥꯏꯔꯨꯕꯅꯤ꯫ ꯊꯣꯏꯅ ꯈꯪ ꯍꯩꯗꯨꯅ ꯉꯥꯡꯈꯤꯕ ꯅꯠꯇꯦ꯫ ꯑꯁꯤꯒꯨꯝꯕ ꯊꯧꯗꯣꯛ ꯃꯆꯥ ꯃꯆꯥ ꯀꯌꯥ ꯊꯔꯣꯁꯪꯕꯤꯒꯤ ꯋꯥꯈꯜꯗ ꯅꯤꯡꯁꯤꯡꯂꯛꯏ ꯑꯃꯁꯨꯡ ꯃꯃꯤꯠꯇ ꯎꯔꯛꯏ꯫ ꯊꯔꯣꯁꯪꯕꯤꯅ ꯐꯤ ꯑꯊꯥꯕ ꯑꯃ ꯏꯜꯂꯒ ꯑꯁꯨꯝ ꯐꯝꯂꯝꯕꯗꯒꯤ ꯂꯨꯝꯈꯠꯂꯛꯄꯗ ꯃꯨꯟꯊꯔꯛꯂꯦ꯫ ꯃꯍꯥꯛ ꯋꯥꯈꯜ ꯈꯟ ꯈꯟꯅ ꯇꯨꯝꯊꯣꯛꯈ꯭ꯔꯦ꯫ ꯃꯇꯝ ꯑꯁꯤꯗ ꯅꯨꯄꯥ ꯑꯃ ꯆꯪꯂꯛꯂꯦ꯫ ꯃꯍꯥꯛꯅ ꯊꯔꯣꯒꯤ ꯀꯥꯗ ꯆꯪꯂꯛꯂꯒ ꯅꯤꯡꯉꯥꯏꯗꯅ ꯇꯨꯝꯖꯔꯤꯕꯤ ꯊꯔꯣꯁꯪꯕꯤꯒꯤ ꯅꯥꯛꯇ ꯅꯥꯁꯣꯟ ꯄꯤꯛꯅ ꯆꯪꯁꯤꯜꯂꯛꯇꯨꯅ ꯂꯦꯞꯂꯔꯦ꯫ ꯅꯨꯄꯥꯗꯨꯅ ꯊꯔꯣꯁꯪꯕꯤꯒꯤ ꯃꯥꯏꯊꯣꯡꯗꯒꯤ ꯍꯧꯔꯒ ꯍꯛꯆꯥꯡ ꯀꯌꯥꯠ ꯁꯤꯟꯕ ꯊꯨꯡꯅ ꯌꯦꯡꯂꯛꯏ꯫ ꯃꯊꯣꯠ ꯀꯥꯔꯛꯄꯒꯤ ꯅꯤꯡꯊꯤꯖꯔꯕ ꯃꯥꯏꯊꯣꯡ, ꯔꯥꯁꯤ ꯂꯩꯔꯕ ꯃꯤꯠꯁꯅꯥ ꯑꯅꯤꯗꯒꯤ ꯇꯥꯊꯔꯛꯄ ꯊꯣꯏꯗꯤꯡ ꯃꯄꯥꯜ ꯁꯥꯕ ꯅꯥꯇꯣꯟ ꯈꯖꯤꯛ ꯂꯣꯏꯅꯕ ꯆꯤꯟꯕꯥꯜꯗꯨꯅ ꯀꯧꯔꯛꯀꯗꯕꯣꯏ ꯅꯤꯡꯏ ꯌꯦꯡꯕꯗ꯫ ꯅꯤꯡꯊꯤꯖꯕ ꯊꯔꯣꯁꯪꯕꯤꯒꯤ ꯃꯥꯏꯊꯣꯡ ꯎꯕꯗ ꯁꯨꯃꯠꯀꯤ ꯅꯨꯄꯥꯗꯨ ꯃꯍꯥꯛꯅ ꯈꯜꯂꯛꯏ, "ꯂꯥꯏꯕꯛ ꯐꯕ ꯀꯅꯥꯒꯤ ꯑꯣꯏꯔꯒꯕ ꯅꯤꯡꯉꯣꯜꯁꯦ?" ꯅꯨꯄꯥꯗꯨꯒꯤ ꯏꯈꯧ ꯂꯥꯡꯕ ꯃꯤꯠꯌꯦꯡ ꯑꯁꯨꯝ ꯑꯁꯨꯝ ꯄꯥꯛꯊꯣꯛꯂꯛꯏ꯫ ꯊꯔꯣꯁꯪꯕꯤꯒꯤ ꯑꯁꯤꯕꯒꯨꯝ ꯂꯩꯔꯤꯕ ꯍꯛꯆꯥꯡ ꯀꯌꯥꯠꯁꯤꯡꯒꯤ ꯇꯣꯉꯥꯟ ꯇꯣꯉꯥꯟꯕ ꯁꯔꯨꯛꯁꯤꯡꯗ ꯃꯤꯠꯌꯦꯡ ꯇꯥꯔꯛꯏ꯫ ꯊꯔꯣꯁꯪꯕꯤꯅ ꯑꯏꯪꯕꯗ ꯏꯜꯂꯤꯕ ꯏꯟꯅꯐꯤꯗ ꯍꯛꯆꯥꯡꯒꯤ ꯇꯛꯊꯥꯡ ꯅꯥꯏꯕ ꯃꯁꯛ ꯆꯣꯡꯊꯣꯔꯛꯂꯤ꯫ ꯑꯆꯦꯡꯕ ꯈ꯭ꯋꯥꯡꯗꯒꯤ ꯍꯥꯏꯊꯈ꯭ꯔꯤꯕ ꯅꯤꯡꯗꯨ ꯑꯃꯁꯨꯡ ꯇꯨꯡꯌꯥꯟ ꯄꯨꯝꯅꯃꯛ ꯅꯨꯄꯥꯗꯨꯅ ꯑꯈꯥꯛꯄ ꯂꯩꯇꯅ ꯃꯤꯠꯌꯦꯡ ꯆꯪꯂꯛꯏ꯫ ꯊꯔꯣꯁꯪꯕꯤꯒꯤ ꯃꯊꯣꯠ ꯀꯥꯔꯛꯄꯒꯤ ꯃꯄꯨꯡ ꯃꯔꯩ ꯐꯥꯔꯕ ꯍꯛꯆꯥꯡ ꯀꯌꯥꯠꯁꯤꯡꯕꯨ ꯎꯔꯨꯔꯒ ꯊꯃꯣꯏ ꯂꯥꯛꯁꯤꯟꯕ ꯉꯝꯗ꯭ꯔꯕ ꯅꯨꯄꯥ ꯑꯗꯨ ꯃꯋꯣꯜ ꯃꯋꯣꯜ ꯈꯜꯂꯛꯂꯦ꯫ ꯅꯍꯥ ꯑꯣꯏꯕꯒꯤ ꯊꯤꯡꯉꯝꯗ꯭ꯔꯕ ꯏꯊꯛ ꯏꯄꯣꯝꯅ ꯃꯆꯤꯟ ꯇꯨꯝꯈꯠꯂꯛꯄꯗ ꯑꯐ ꯐꯠꯇ ꯈꯟꯊꯕ ꯉꯝꯂꯛꯇ꯭ꯔꯕ ꯅꯨꯄꯥꯗꯨꯅ ꯃꯤꯀꯨꯞ ꯑꯃꯒꯤ ꯃꯇꯨꯡꯗ ꯁꯥꯒꯠꯂꯛꯂꯤꯕ ꯃꯁꯥꯕꯨ ꯊꯔꯣꯁꯪꯕꯤꯗ ꯑꯁꯥꯕ ꯂꯣꯛꯅꯕ ꯊꯧꯔꯥꯡ ꯇꯧꯔꯛꯂꯦ꯫ ꯃꯍꯥꯛꯀꯤ ꯂꯩꯖꯕ ꯁꯛꯇꯤ ꯁꯤꯖꯤꯟꯅꯔꯒ ꯐꯪꯒꯦ ꯇꯥꯜꯂꯤꯕ ꯄꯟꯊꯨꯡ ꯌꯧꯅꯕ ꯇꯛꯁꯤꯜꯂꯛꯂꯦ꯫ ꯊꯔꯣꯁꯪꯕꯤꯗ ꯅꯨꯄꯥꯗꯨꯅ ꯀꯣꯟꯁꯤꯜꯂꯛꯄꯗ ꯃꯍꯥꯛ ꯈꯪꯄ꯭ꯔꯦꯛ ꯈꯪꯅ ꯃꯤꯀꯞ ꯊꯣꯛꯂꯛꯏ꯫ ꯃꯇꯝꯁꯤꯗꯗꯤ ꯊꯔꯣꯁꯪꯕꯤꯒꯤ ꯐꯤꯕꯝ ꯁꯣꯛꯆꯤꯜꯂꯝꯂꯦ꯫ ꯇꯨꯝꯂꯤꯉꯩꯗ ꯑꯁꯤꯕꯒꯨꯝ ꯈꯪꯍꯧꯗꯅ ꯃꯍꯥꯛꯀꯤ ꯆꯦꯛꯁꯤꯟꯒꯗꯕ ꯄꯨꯝꯅꯃꯛ ꯅꯥꯟꯊꯣꯛꯈ꯭ꯔꯦ꯫ ꯍꯧꯖꯤꯛꯇꯤ ꯊꯔꯣꯁꯪꯕꯤꯒꯤ ꯃꯄꯥꯟ ꯊꯣꯡꯒꯤ ꯐꯤꯖꯣꯜ ꯍꯥꯏꯗꯣꯛꯇꯨꯅ ꯅꯨꯄꯥ ꯑꯗꯨꯒꯤ ꯈꯨꯗꯣꯡꯆꯥꯕ ꯂꯧꯕ ꯍꯦꯟꯖꯤꯟꯈ꯭ꯔꯦ꯫ ꯊꯔꯣꯁꯪꯕꯤꯅ ꯅꯨꯡꯁꯤ ꯍꯩꯇ꯭ꯔꯕ ꯁꯥꯔꯝ ꯆꯠ ꯆꯠꯄ ꯅꯨꯄꯥ ꯑꯗꯨꯗꯒꯤ ꯃꯁꯥꯕꯨ ꯉꯥꯛꯊꯣꯛꯆꯅꯕ ꯍꯣꯠꯅꯕꯗ ꯃꯍꯥꯛ ꯃꯍꯩ ꯌꯥꯟꯕ ꯉꯝꯗ꯭ꯔꯦ, ꯃꯥꯏꯊꯤꯔꯦ꯫ ꯊꯔꯣꯁꯪꯕꯤ ꯎꯄꯥꯏ ꯂꯩꯇꯅ ꯀꯞꯂꯛꯂꯦ꯫ ꯑꯗꯨꯕꯨ ꯆꯔꯥꯝꯅꯔꯕ ꯅꯣꯡꯁꯥꯒꯨꯝ ꯁꯥꯗꯣꯡ ꯄꯥꯝꯂꯕ ꯅꯨꯄꯥ ꯑꯗꯨꯅ ꯊꯔꯣꯁꯪꯕꯤꯒꯤ ꯃꯤꯠꯂꯨꯗ ꯆꯤꯟꯊꯔꯛꯂꯤꯕ ꯄꯤꯔꯥꯡ ꯍꯟꯅ ꯌꯦꯡꯕꯤꯔꯝꯗ꯭ꯔꯦ꯫ ꯃꯁꯥꯒꯤ ꯃꯊꯧ ꯄꯥꯡꯊꯣꯛꯅꯕ ꯃꯥꯒꯤ ꯑꯔꯦꯞꯄ ꯃꯊꯧ ꯑꯣꯏꯔꯛꯂꯦ꯫ ꯃꯤꯑꯣꯏꯕꯗꯤ ꯈ꯭ꯋꯥꯏꯗꯒꯤ ꯂꯧꯅꯝ ꯆꯥꯎꯕ ꯁꯥ ꯃꯈꯜ ꯑꯃꯅꯤ꯫ ꯃꯁꯥꯒꯤ ꯂꯧꯁꯤꯡ ꯒ꯭ꯌꯥꯟ ꯑꯐꯕ ꯂꯝꯕꯤꯗ ꯁꯤꯖꯤꯟꯅꯔꯒ ꯃꯇꯤꯛ ꯆꯥꯕ ꯃꯤꯡꯆꯠ ꯐꯪꯂꯕꯁꯨ, ꯐꯠꯇꯕ ꯃꯥꯏꯀꯩꯗ ꯁꯤꯖꯤꯟꯅꯔꯛꯂꯕꯗꯤ ꯊꯋꯥꯏ ꯄꯥꯟꯕ ꯄꯨꯝꯅꯃꯛꯇꯒꯤ ꯃꯤꯑꯣꯏꯕꯅ ꯇꯝꯊꯤꯕ ꯍꯦꯜꯂꯤ꯫ ꯇꯥꯏꯕꯪ ꯃꯥꯂꯦꯝ ꯇꯨꯝꯅꯕ ꯃꯆꯥꯛ ꯃꯤꯑꯣꯏꯕꯅ ꯑꯣꯏ꯫ ꯈꯨꯠꯇꯤ ꯂꯥꯏꯔꯗꯨꯅ ꯅꯨꯡꯁꯤꯠ ꯅꯨꯡꯁꯥ ꯆꯪꯗ꯭ꯔꯤꯕ ꯄꯨꯟꯁꯤ ꯂꯩꯔꯥꯡ ꯂꯩꯌꯣꯟ ꯁꯣꯛꯂꯛꯄꯗ ꯊꯔꯣ ꯁꯪꯕꯤꯒꯤ ꯊꯃꯣꯏ ꯀꯥꯏꯈ꯭ꯔꯦ꯫ ꯃꯃꯜ ꯅꯥꯏꯗ꯭ꯔꯕ ꯄꯨꯟꯁꯤꯕꯨ ꯂꯨꯈꯥꯛꯂꯥ ꯑꯣꯏꯍꯟꯈ꯭ꯔꯦ꯫ ꯊꯔꯣ ꯑꯁꯪꯕꯤꯅ ꯁꯥꯒꯠꯆꯔꯛꯄ ꯋꯥꯈꯜꯒꯤ ꯃꯪꯂꯥꯟ ꯃꯔꯨ ꯐꯪꯅ ꯃꯥꯡꯍꯟꯈ꯭ꯔꯦ ꯃꯤꯀꯨꯞ ꯑꯃꯗ꯫ ꯂꯨ ꯇꯣꯡ ꯍꯛꯆꯥꯡ ꯀꯌꯥꯠ ꯁꯤꯟꯕ ꯊꯨꯡꯅ ꯃꯆꯦꯠ ꯀꯌꯥ ꯊꯣꯛꯅ ꯀꯥꯏꯈ꯭ꯔꯦ꯫ ꯄꯨꯟꯁꯤꯗ ꯑꯃꯨꯛ ꯍꯟꯅ ꯁꯥꯒꯠꯄ ꯉꯝꯗꯅ ꯄꯨꯝꯇꯣꯏ ꯇꯣꯏꯅ ꯊꯨꯒꯥꯏꯈ꯭ꯔꯦ꯫ ꯎꯄꯥꯏ ꯂꯩꯇ꯭ꯔꯕꯤ ꯊꯔꯣ ꯑꯁꯪ ꯍꯤꯛ ꯍꯤꯛ ꯂꯥꯎꯅ ꯀꯞꯂꯛꯂꯦ꯫ ꯆꯦꯛꯁꯤꯜꯍꯧꯗ꯭ꯔꯕ ꯃꯤꯀꯨꯞ ꯑꯃꯗ ꯄꯨꯟꯁꯤꯕꯨ ꯂꯨꯈꯥꯛꯂꯥ ꯑꯣꯏꯍꯟꯈꯤꯕꯗ ꯅꯣꯡꯗꯝꯕꯕꯨ ꯋꯥꯔꯧꯔꯛꯏ ꯊꯔꯣ ꯑꯁꯪꯕꯤ꯫ ꯍꯧꯈꯤꯕ ꯊꯧꯗꯣꯛ ꯑꯃꯅ ꯃꯍꯥꯛ ꯈꯨꯗꯣꯡꯊꯤꯕ ꯑꯃꯗꯒꯤ ꯆꯤꯡꯅꯖꯗꯨꯅ ꯅꯨꯃꯤꯠ ꯈꯨꯗꯤꯡ ꯊꯔꯣ ꯑꯁꯪꯕꯤꯅ ꯀꯥꯒꯤ ꯊꯣꯡ ꯂꯣꯟꯕ ꯆꯦꯛꯁꯤꯟꯖꯕꯅꯤ꯫ ꯑꯗꯨꯕꯨ ꯉꯁꯤꯗꯤ ꯆꯤꯔꯕ ꯃꯇꯝꯁꯤꯗ ꯊꯣꯡ ꯂꯣꯟꯕ ꯀꯥꯎꯊꯣꯛꯈꯤ ꯊꯔꯣ ꯑꯁꯪꯕꯤ꯫ ꯃꯗꯨꯒꯤ ꯑꯁꯣꯏꯕꯅ ꯃꯁꯥꯕꯨ ꯄꯨꯟꯁꯤꯒꯤ ꯀꯣꯛꯂꯔꯣꯏꯗꯕ ꯗꯥꯛ ꯑꯃ ꯂꯩꯍꯜꯂꯦ꯫ ꯗꯥꯛꯐꯝꯗ ꯅꯠꯇꯦ, ꯅꯍꯥ ꯑꯣꯏꯕ ꯄꯨꯟꯁꯤꯒꯤ ꯑꯌꯨꯛꯀꯤ ꯅꯨꯃꯤꯠꯄꯨ ꯃꯇꯝ ꯄꯨꯝꯕꯒꯤ ꯂꯩꯆꯤꯟ ꯅꯣꯡꯐꯥꯏꯅ ꯀꯨꯞꯍꯟꯈꯤꯕꯅꯤ꯫ ꯍꯧꯖꯤꯛꯇꯤ ꯃꯥꯏ ꯄꯥꯛꯂꯕ ꯅꯨꯄꯥꯗꯨꯅ ꯄꯤꯔꯣꯏꯅꯔꯕꯤ ꯊꯔꯣꯗ ꯊꯃꯣꯏ ꯁꯦꯡꯕ ꯎꯠꯂꯗꯨꯅ ꯍꯥꯏꯔꯛꯏ, "ꯊꯔꯣ, ꯊꯋꯥꯏꯒꯤ ꯃꯕꯦꯝꯃ, ꯉꯁꯤꯗꯤ ꯃꯇꯝ ꯀꯨꯏꯅ ꯃꯪꯖꯔꯛꯄ ꯑꯩꯒꯤ ꯃꯪꯂꯥꯟ ꯑꯗꯨ ꯃꯪꯐꯥꯎꯅꯔꯦ꯫ ꯅꯪꯕꯨ ꯄꯨꯟꯁꯤꯒꯤ ꯂꯣꯏꯅꯕꯤ ꯑꯣꯏꯕ ꯍꯥꯏꯕꯁꯦ ꯑꯩꯒꯤ ꯋꯥꯁꯛꯅꯤ꯫ ꯍꯧꯖꯤꯛꯇꯤ ꯍꯧꯅꯕꯤ ꯃꯇꯨꯡ ꯏꯟꯅ ꯆꯠꯅꯕꯤ ꯁꯃꯥꯖꯀꯤ ꯃꯃꯥꯡꯗ ꯅꯪꯕꯨ ꯑꯩꯒꯤ ꯑꯣꯏꯔꯦ ꯍꯥꯏꯕ ꯈꯪꯍꯟꯒꯗꯕꯗ ꯑꯗꯨꯇ ꯃꯉꯥꯏꯔꯦ꯫" ꯅꯨꯄꯥꯗꯨꯅ ꯉꯥꯏꯍꯥꯛ ꯂꯩꯔꯒ ꯃꯈꯥ ꯇꯥꯔꯛꯏ, "ꯅꯨꯃꯤꯠ ꯑꯗꯨ ꯉꯥꯏꯔꯁꯤ, ꯅꯪ ꯑꯩ ꯂꯨꯍꯣꯡꯕ꯫" ꯋꯥꯍꯩꯁꯤꯒ ꯂꯣꯏꯅꯅ ꯑꯄꯦꯟꯕ ꯃꯤꯅꯣꯛ ꯑꯃ ꯅꯣꯛꯂꯝꯂꯒ ꯅꯨꯄꯥ ꯑꯗꯨ ꯀꯥꯗꯒꯤ ꯊꯣꯛꯈ꯭ꯔꯦ꯫ ꯅꯨꯄꯥ ꯑꯗꯨꯅ ꯍꯥꯏꯖꯕ ꯑꯃꯗꯤ ꯉꯥꯡꯂꯝꯕ ꯋꯥꯍꯩꯁꯤꯡ ꯑꯗꯨ ꯇꯥꯕ꯭ꯔꯥ ꯇꯥꯗꯕ꯭ꯔꯥ ꯈꯪꯗꯦ, ꯊꯔꯣ ꯑꯁꯪꯕꯤꯗꯤ ꯃꯪꯒꯥꯔꯛꯄꯤ ꯑꯃꯒꯨꯝ ꯅꯤꯡꯕ ꯀꯥꯏꯔꯕꯤ ꯃꯇꯧꯗ ꯀꯅꯥꯕꯨꯁꯨ ꯅꯤꯡꯁꯤꯡꯗꯅ ꯐꯝꯗꯨꯅ ꯀꯞꯂꯤ꯫ ꯀꯞꯂꯨꯕꯒꯤ ꯀꯔꯤ ꯀꯥꯟꯅꯔꯤ ꯈꯜꯂꯛꯏ ꯊꯔꯣ ꯑꯁꯪꯕꯤ꯫ ꯅꯣꯡꯗꯝꯕꯅ ꯑꯁꯨꯛ ꯇꯝꯊꯤꯅ ꯌꯦꯛꯈ꯭ꯔꯕ ꯃꯄꯣꯛ ꯑꯁꯤꯒꯤꯗꯃꯛ ꯑꯔꯦꯝꯕꯗ ꯄꯤ ꯇꯥꯔꯗꯨꯅ ꯀꯔꯤ ꯀꯥꯟꯅꯒꯅꯤ? ꯑꯆꯨꯝꯕꯅ ꯃꯥꯏꯊꯤꯔꯕ ꯑꯔꯥꯟꯕꯒꯤ ꯄꯖꯦꯡ ꯄꯤꯔꯥꯜꯅ ꯅꯣꯡꯗꯣꯜ ꯄꯛꯅ ꯋꯥꯡꯈꯠꯂꯛꯂꯕꯗ ꯃꯇꯝꯁꯤꯗ ꯀꯗꯥꯏꯗꯅꯣ ꯏꯁꯣꯔ? ꯊꯔꯣ ꯑꯁꯪꯕꯤꯒꯤ ꯈꯣꯟꯖꯦꯜ ꯊꯣꯛꯇꯕ ꯃꯃꯤꯠ ꯑꯅꯤꯒꯤ ꯄꯦꯟꯗ꯭ꯔꯕ ꯋꯥꯍꯪ ꯀꯥꯒꯤ ꯐꯛꯂꯥꯡ ꯃꯔꯤꯅ ꯈꯣꯟꯊꯥꯡ ꯌꯩꯔꯗꯨꯅ ꯄꯥꯎꯈꯨꯝꯂꯛꯏ꯫ "ꯅꯍꯥꯛ ꯁꯤꯌꯨ, ꯁꯤꯈꯤꯕꯅ ꯐꯩ," ꯊꯪꯅꯕ ꯃꯤꯀꯨꯞꯇ ꯊꯔꯣ ꯑꯁꯪꯕꯤꯒꯤ ꯊꯃꯣꯏꯗꯒꯤ ꯍꯪꯂꯛꯈꯤ꯫ "ꯅꯍꯥꯛꯀꯤ ꯅꯨꯄꯤ ꯑꯣꯏꯕꯒꯤ ꯑꯁꯦꯡꯕ ꯃꯥꯡꯈ꯭ꯔꯕ ꯂꯨꯈꯥꯛꯂꯥ ꯑꯣꯏꯔꯕ ꯍꯛꯆꯥꯡ ꯑꯗꯨ ꯑꯁꯦꯡꯕ ꯕꯣꯔ ꯀꯅꯥꯗꯅꯣ ꯁꯤꯟꯅꯔꯨꯒꯗꯕ? ꯑꯁꯦꯡꯕ ꯀꯩꯅꯥ ꯑꯃꯒꯤ ꯀꯨꯟꯗꯣ ꯄꯔꯦꯡꯂꯥ ꯅꯪꯅ ꯍꯨꯛꯂꯨꯒꯗꯕ ꯂꯨꯍꯣꯡꯕ ꯅꯨꯃꯤꯠꯇꯨꯒꯤ? ꯃꯤꯅꯝꯕꯅꯤ, ꯄꯨꯝꯅꯃꯛ ꯃꯤꯅꯝꯕꯅꯤ꯫ ꯁꯃꯥꯖ ꯑꯆꯧꯕ ꯃꯤꯅꯝꯐꯝ ꯐꯝꯕꯥꯛꯅꯤ꯫ ꯍꯤꯡꯂꯤꯕ ꯃꯤ ꯄꯨꯝꯅꯃꯛ ꯃꯇꯝ ꯈꯔꯒꯤ ꯁꯥꯁꯤꯟꯅꯕ ꯍꯪꯂꯥꯏ ꯉꯥꯛꯇꯅꯤ꯫" ꯊꯔꯣꯁꯪꯕꯤꯒꯤ ꯊꯃꯣꯏ ꯇꯞꯊꯕ ꯉꯝꯂꯛꯇ꯭ꯔꯦ꯫ ꯋꯥꯈꯜ ꯑꯃꯒꯤ ꯃꯊꯪꯗ ꯑꯃ, ꯄꯦꯟꯗꯕ ꯃꯔꯣꯟ ꯃꯔꯣꯟ ꯅꯥꯟꯊꯔꯛꯄꯗ ꯃꯍꯥꯛ ꯂꯩꯇꯥꯐꯝ ꯈꯪꯂꯛꯇ꯭ꯔꯦ꯫ ꯄꯨꯝꯅꯃꯛꯀꯤ ꯑꯔꯣꯏꯕꯗ ꯂꯩꯁꯥꯕꯤ ꯑꯃꯒꯤ ꯑꯁꯦꯡꯕ ꯄꯨꯟꯁꯤ ꯂꯩꯈꯥ ꯇꯥꯍꯟꯈꯤꯕ ꯑꯁꯤꯃꯛꯅ ꯍꯤꯡꯕꯒꯤ ꯃꯉꯥꯜ ꯎꯖꯔꯝꯕꯗꯨ ꯃꯃꯤ ꯁꯥꯝꯊꯔꯛꯈꯤ꯫ ꯃꯍꯥꯛꯄꯨ ꯆꯝꯅ ꯅꯨꯡꯁꯤꯖꯕ ꯁꯦꯡꯂꯕ ꯏꯕꯣꯇꯣꯟꯒꯤ ꯃꯃꯥꯡꯗ ꯂꯦꯞꯄ ꯉꯝꯒꯅꯤ ꯊꯥꯖꯔꯛꯇ꯭ꯔꯦ꯫ ꯑꯁꯦꯡꯕ ꯊꯃꯣꯏ ꯑꯃꯗ ꯐꯣꯡꯅ ꯃꯤꯅꯝꯕ ꯄꯥꯝꯗꯦ ꯊꯔꯣꯁꯪꯕꯤ꯫ ꯈꯪꯗꯕꯁꯤꯡꯒꯤ ꯃꯐꯝꯗ ꯑꯁꯦꯡꯕ ꯑꯣꯏꯅ ꯎꯖꯔꯕꯁꯨ ꯃꯍꯥꯛ ꯃꯥꯡꯊꯣꯛꯈ꯭ꯔꯕꯤ ꯅꯤꯡꯉꯣꯜ ꯑꯃꯅꯤ꯫ ꯋꯥꯐꯝꯁꯤꯗ ꯃꯁꯥꯅ ꯃꯁꯥꯕꯨ ꯃꯤꯅꯝꯖꯕ ꯄꯥꯝꯗꯦ ꯊꯔꯣꯁꯪꯕꯤ꯫ ꯊꯧꯗꯣꯛꯁꯤꯗꯒꯤ ꯑꯣꯏꯍꯜꯂꯛꯄ ꯌꯥꯕ ꯇꯨꯡꯒꯤ ꯂꯝꯕꯤ ꯀꯌꯥꯗ ꯑꯄꯟꯕ ꯑꯀꯥꯏꯕ ꯊꯣꯛꯂꯛꯀꯗꯕ ꯈꯟꯊꯔꯨꯕꯗ ꯊꯔꯣꯁꯪꯕꯤ ꯀꯣꯛ ꯉꯥꯎꯔꯛꯏ꯫ ꯈꯟꯕ ꯃꯈꯩ ꯈꯜꯂꯨꯔꯒ ꯊꯔꯣꯁꯪꯕꯤꯅ ꯃꯁꯥꯕꯨ ꯂꯨꯈꯥꯛꯂꯥ ꯑꯣꯏꯍꯟꯈꯤꯕ ꯃꯤꯁꯛ ꯑꯗꯨꯕꯨ ꯂꯦꯝꯅ ꯊꯥꯔꯣꯏ ꯈꯜꯂꯛꯂꯦ꯫ ꯃꯍꯥꯛꯀꯤ ꯄꯨꯟꯁꯤꯕꯨ ꯂꯩꯈꯥ ꯇꯥꯅ ꯃꯥꯡꯍꯟꯅꯕ ꯁꯤꯜꯂꯤꯕ ꯃꯍꯥꯛ ꯑꯇꯩ ꯀꯅꯥꯁꯨ ꯅꯠꯇꯦ, ꯁꯅꯥꯇꯣꯝꯕꯅꯤ꯫ ꯁꯅꯥꯇꯣꯝꯕꯅ ꯑꯁꯦꯡꯕ ꯃꯇꯝ ꯉꯥꯏꯗꯨꯅ ꯊꯔꯣꯁꯪꯕꯤꯕꯨ ꯈꯨꯗꯨꯝ ꯆꯟꯅꯕ ꯁꯦꯟꯅꯔꯛꯂꯤꯕ ꯀꯨꯏꯔꯕꯅꯤ꯫ ꯊꯔꯣꯁꯪꯕꯤ ꯈꯪꯏ, ꯉꯁꯤꯒꯤ ꯃꯃꯥꯡꯗꯁꯨ ꯑꯁꯤꯒꯨꯝꯕ ꯈꯨꯗꯣꯡꯊꯤꯕ ꯊꯧꯗꯣꯛ ꯑꯃꯗꯒꯤ ꯂꯥꯏꯕꯛ ꯐꯗꯨꯅ ꯃꯁꯥꯕꯨ ꯀꯟꯖꯍꯧꯏ꯫ ꯉꯁꯤꯗꯤ ꯊꯣꯛꯈꯤꯗ꯭ꯔꯦ꯫ ꯁꯅꯥꯇꯣꯝꯕꯒꯤ ꯅꯤꯡꯕ ꯊꯨꯡꯈ꯭ꯔꯦ꯫ ꯊꯔꯣꯁꯪꯕꯤꯅ ꯃꯥꯏꯊꯤꯍꯧꯔꯦ꯫ ꯃꯇꯝꯒꯤ ꯈꯌꯥꯠꯇ ꯇꯥꯈ꯭ꯔꯦ꯫ ꯇꯣꯝꯆꯧ ꯍꯜꯂꯛꯂꯦ꯫ ꯏꯕꯦꯊꯣꯏ ꯃꯆꯥꯁꯤꯡꯒ ꯂꯣꯏꯅꯅ ꯏꯃꯨꯡꯗ ꯆꯪꯂꯛꯂꯦ꯫ ꯏꯕꯦꯊꯣꯏꯅ ꯆꯪꯂꯛꯄꯒ ꯕꯍꯥꯗꯨꯔ ꯍꯪꯉꯤ, "ꯕꯍꯥꯗꯨꯔ, ꯁꯅꯥꯇꯣꯝꯕ ꯂꯥꯛꯇ꯭ꯔꯥ?" "ꯂꯥꯛꯏ ꯕꯥꯕꯨꯅꯤ꯫ ꯑꯩꯅ ꯌꯨꯝ ꯁꯪꯂꯝꯃꯨ ꯍꯥꯏꯈꯤꯕꯅꯤ, ꯃꯥꯗꯤ ꯀꯗꯥꯏ ꯆꯠꯈ꯭ꯔꯦ?" "ꯂꯩꯔꯝꯒꯅꯤ꯫" ꯏꯕꯦꯊꯣꯏꯅ ꯕꯍꯥꯗꯨꯔꯗ ꯉꯥꯡ ꯁꯛꯇꯨꯅ ꯆꯪꯂꯛꯄꯗ ꯁꯅꯥꯇꯣꯝꯕꯁꯨ ꯐꯝꯂꯝꯕꯗꯒꯤ ꯃꯆꯦꯈꯣꯏ ꯍꯜꯂꯛꯂꯦ ꯍꯥꯏꯕ ꯈꯪꯂꯗꯨꯅ ꯊꯣꯔꯛꯄꯒ ꯃꯆꯤꯟ ꯃꯧꯄ꯭ꯋꯥ ꯃꯥꯌꯣꯛꯅꯔꯦ꯫ ꯈꯨꯗꯛ ꯑꯗꯨꯗ ꯏꯕꯦꯊꯣꯏꯅ ꯁꯅꯥꯇꯣꯝꯕꯗ ꯍꯥꯏꯔꯦ, "ꯅꯪꯗꯤ ꯆꯥꯛ ꯏꯁꯤꯡ ꯆꯥꯔꯕ꯭ꯔꯥ, ꯁꯅꯥꯇꯣꯝꯕ?" "ꯆꯥꯗ꯭ꯔꯤ꯫" "ꯆꯥꯗ꯭ꯔꯤ? ꯆꯥꯃꯤꯟꯅꯈꯤꯁꯤ, ꯅꯪ ꯆꯥꯛ ꯆꯥꯔꯒ ꯍꯟꯈ꯭ꯔꯣ꯫" ꯏꯕꯦꯊꯣꯏꯅ ꯃꯈꯥ ꯇꯥꯔꯦ, "ꯊꯔꯣꯗꯨ ꯆꯥꯛ ꯏꯁꯤꯡ ꯆꯥꯅꯕ ꯊꯧꯔꯥꯡ ꯇꯧꯔꯣ ꯍꯥꯏꯌꯨ꯫ ꯉꯁꯤꯁꯤꯕꯨ ꯀꯌꯥꯝ ꯊꯦꯡꯈ꯭ꯔꯒꯦ? ꯄꯪꯊꯦꯡ ꯊꯦꯡꯂꯣꯏꯔꯤꯗ꯫" ꯃꯆꯦꯅ ꯍꯥꯏꯔꯤꯕꯗꯨ ꯁꯅꯥꯇꯣꯝꯕ ꯄꯥꯡꯊꯣꯛꯅꯕꯒꯤꯗꯃꯛ ꯊꯔꯣ ꯁꯪꯕꯤꯒꯤ ꯀꯥꯗ ꯂꯥꯛꯂꯦ꯫ ꯃꯍꯥꯛ ꯃꯍꯧꯁꯥꯒ ꯃꯥꯟꯅꯗ꯭ꯔꯦ꯫ ꯃꯔꯥꯜ ꯂꯩꯔꯕ ꯑꯃꯒꯤ ꯃꯇꯧꯒꯨꯝ ꯏꯁꯣꯟ ꯁꯣꯟꯊꯔꯦ꯫ ꯑꯗꯨꯕꯨ ꯃꯆꯦ ꯏꯕꯦꯊꯣꯏꯅ ꯍꯥꯏꯔꯛꯈꯤꯕ ꯄꯥꯎꯗꯤ ꯇꯝꯗꯕ ꯌꯥꯗꯕꯅ ꯁꯅꯥꯇꯣꯝꯕꯅ ꯍꯥꯏꯔꯦ, "ꯊꯔꯣ ꯁꯪꯕꯤ, ꯏꯆꯦ ꯑꯩꯈꯣꯏ ꯂꯥꯛꯂꯦ, ꯆꯥꯛ ꯏꯁꯤꯡ ꯊꯧꯔꯥꯡ ꯇꯧꯔꯣꯌꯦ꯫" ꯊꯔꯣꯁꯪ ꯈꯨꯝꯂꯛꯇꯦ꯫ ꯃꯍꯥꯛꯅ ꯈꯨꯝꯂꯛꯇ꯭ꯔꯕꯁꯨ ꯁꯅꯥꯇꯣꯝꯕ ꯃꯐꯝꯗꯨꯗꯒꯤ ꯊꯣꯔꯛꯂꯦ꯫ ꯊꯔꯣꯁꯪꯕꯤꯅ ꯁꯅꯥꯇꯣꯝꯕꯕꯨ ꯇꯨꯀꯠꯆꯔꯕꯁꯨ ꯃꯤꯒꯤ ꯃꯈꯥ ꯄꯣꯟꯅ ꯍꯤꯡꯂꯨꯕꯗꯒꯤ ꯃꯁꯥꯒꯤ ꯇꯧꯐꯝ ꯊꯣꯛꯄ ꯊꯕꯛꯇꯨ ꯅꯥꯟꯊꯣꯛꯄ ꯌꯥꯈꯤꯗꯦ꯫ ꯃꯍꯥꯛ ꯆꯥꯛꯁꯪꯗꯒꯤ ꯆꯥꯅ ꯊꯛꯅꯕ ꯄꯨꯝꯅꯃꯛ ꯁꯦꯝ ꯁꯥꯔꯒ ꯇꯣꯝꯆꯧ, ꯏꯕꯦꯊꯣꯏ ꯑꯃꯗꯤ ꯑꯉꯥꯡꯁꯤꯡꯒꯤ ꯁꯤꯟꯗꯣꯛꯂꯝꯃꯤ꯫ ꯊꯔꯣꯁꯪꯕꯤ ꯊꯕꯛ ꯂꯣꯏꯕꯒ ꯄꯟꯊꯔꯝꯗ꯭ꯔꯦ꯫ ꯆꯥꯛ ꯏꯁꯤꯡ ꯊꯅꯝꯂꯒ ꯃꯍꯥꯛꯀꯤ ꯀꯥꯗ ꯂꯥꯛꯂꯦ꯫ ꯊꯣꯡ ꯆꯦꯠꯅ ꯂꯣꯟꯁꯤꯜꯂꯒ ꯍꯤꯞꯐꯝꯗ ꯆꯪꯈ꯭ꯔꯦ꯫ ꯊꯔꯣꯁꯪꯕꯤ ꯑꯍꯤꯡ ꯇꯨꯝꯕ ꯌꯥꯈꯤꯗꯦ꯫ ꯅꯨꯡꯉꯥꯏꯇꯕ ꯋꯥꯈꯜ ꯀꯌꯥꯅ ꯃꯍꯥꯛꯄꯨ ꯑꯣꯠꯂꯤ꯫ ꯃꯍꯥꯛꯅ ꯈꯜꯂꯛꯈꯤ, ꯏꯝꯐꯥꯜꯗ ꯂꯩꯔꯤꯕꯤ ꯆꯅꯨꯔꯥ ꯑꯌꯥꯝꯕ ꯃꯍꯥꯛꯀꯨꯝꯅ ꯑꯃꯥꯡꯕꯤ ꯉꯥꯛꯇ ꯑꯣꯏꯔꯝꯂꯒꯗ꯭ꯔꯥ? ꯃꯗꯨ ꯑꯣꯏꯊꯣꯛꯇꯕꯅꯤ꯫ ꯃꯕꯨꯡ ꯃꯧꯄ꯭ꯋꯥ, ꯃꯃꯥ ꯃꯄꯥ ꯑꯃꯗꯤ ꯄꯨ ꯄꯥꯡ ꯁꯨꯅ ꯂꯩꯔꯤꯕꯤ ꯆꯅꯨ ꯅꯤꯉꯣꯜ ꯑꯃꯠꯇꯕꯨ ꯑꯁꯨꯝꯅ ꯂꯝꯆꯠ ꯅꯥꯏꯗꯕ ꯁꯥꯖꯠ ꯑꯁꯤ ꯆꯠꯍꯟꯕ ꯉꯝꯂꯣꯏ꯫ ꯊꯔꯣꯁꯪꯕꯤ ꯈꯟꯊꯔꯨꯔꯒ ꯄꯨꯛꯅꯤꯡ ꯅꯨꯡꯁꯤꯖꯔꯛꯏ꯫ ꯏꯔꯥꯏꯕꯛ ꯊꯤꯔꯕꯤ ꯃꯍꯥꯛꯀꯤꯗꯤ ꯄꯥꯝꯕꯣꯝ ꯇꯤꯡꯕꯤꯅꯕ ꯀꯅꯥ ꯂꯩꯖꯗꯕꯅ ꯉꯁꯤ ꯇꯝꯊꯤꯔꯕ ꯊꯧꯗꯣꯛ ꯀꯌꯥ ꯊꯣꯛꯂꯛꯂꯤꯕꯅꯤ ꯈꯟꯖꯔꯛꯏ꯫ ꯄꯨꯝꯅꯃꯛ ꯈꯜꯂꯨꯔꯒ ꯃꯍꯥꯛ ꯁꯤꯈꯤꯕꯅ ꯐꯩ ꯅꯤꯡꯂꯛꯂꯦ꯫ ꯃꯈꯥ ꯇꯥꯅ ꯍꯤꯡꯂꯨꯕꯗ ꯃꯁꯥꯒꯤ ꯑꯁꯦꯡꯕ ꯃꯁꯛ ꯂꯦꯞꯆꯕ ꯉꯝꯂꯔꯣꯏꯗꯕ ꯄꯨꯟꯁꯤꯅꯤ꯫ ꯁꯤꯈꯤꯕꯅ ꯑꯊꯣꯏꯕꯅꯤ ꯈꯜꯂꯛꯏ꯫ ꯑꯗꯨꯕꯨ ꯊꯔꯣꯁꯪꯕꯤꯅ ꯅꯤꯡꯁꯤꯡꯂꯛꯏ ꯃꯃꯥ ꯑꯄꯥꯟꯕꯤ꯫ ꯃꯍꯥꯛꯅ ꯁꯤꯈꯤꯕ ꯊꯣꯛꯂꯕꯗꯤ ꯃꯃꯥ ꯀꯝꯗꯧꯍꯧꯒꯅꯤ? ꯃꯃꯥꯗꯤ ꯈꯔꯕꯨ ꯂꯥꯏꯔꯤ, ꯂꯤꯛꯂꯥꯏ ꯂꯩꯔꯤ꯫ ꯃꯍꯥꯛ ꯂꯤꯛꯂꯥꯏꯕꯨ ꯃꯤ ꯑꯣꯏꯍꯟꯅꯕ ꯂꯩꯔꯤꯕꯅꯤ꯫ ꯂꯤꯛꯂꯥꯏꯕꯨ ꯃꯇꯤꯛ ꯆꯥꯕ ꯃꯤ ꯑꯃ ꯑꯣꯏꯍꯟꯗꯕ ꯌꯥꯗꯦ꯫ ꯋꯥꯐꯝ ꯀꯌꯥ ꯃꯊꯪ ꯃꯊꯪ ꯂꯥꯛꯄꯗ ꯁꯤꯖꯔꯒꯦ ꯈꯜꯂꯝꯕꯤ ꯊꯔꯣꯁꯪꯕꯤ ꯁꯤꯕ ꯌꯥꯔꯛꯇ꯭ꯔꯦ꯫ ꯃꯍꯥꯛ ꯂꯤꯛꯂꯥꯏ ꯑꯃꯁꯨꯡ ꯃꯃꯥꯒꯤꯗꯃꯛ ꯌꯦꯡꯗꯨꯅ ꯃꯇꯝ ꯈꯔꯗꯤ ꯇꯉꯥꯏꯐꯗꯅ ꯍꯤꯡꯈꯤꯕ ꯇꯥꯏ꯫ ꯊꯔꯣꯁꯪꯕꯤꯅ ꯑꯃꯨꯛ ꯂꯦꯞꯂꯦ꯫ ꯍꯌꯦꯡ ꯅꯣꯡꯉꯥꯟꯕꯒ ꯊꯥꯡꯒꯗ ꯆꯠꯈ꯭ꯔꯒꯦ꯫ ꯊꯪꯅꯕ ꯃꯤꯀꯨꯞꯇ ꯑꯃꯨꯛ ꯈꯜꯂꯛꯏ꯫ ꯃꯃꯥ ꯑꯄꯥꯟꯕꯤꯅ ꯍꯪꯂꯒ ꯀꯔꯤ ꯈꯨꯝꯒꯅꯤ? ꯀꯔꯤ ꯍꯥꯏꯒꯅꯤ? ꯂꯣꯏꯅꯅ ꯃꯅꯦ ꯏꯕꯦꯊꯣꯏ ꯑꯃꯁꯨꯡ ꯇꯣꯝꯆꯧꯅ ꯍꯪꯂꯒꯅ ꯀꯔꯤ ꯄꯥꯎꯈꯨꯝ ꯄꯤꯒꯅꯤ? ꯊꯔꯣ ꯁꯪꯕꯤ ꯊꯥꯡꯒꯒꯤ ꯋꯥꯈꯜ ꯊꯥꯗꯣꯛꯂꯦ꯫ ꯃꯍꯥꯛꯀꯤ ꯍꯧꯈ꯭ꯔꯕ ꯄꯨꯟꯁꯤꯕꯨ ꯍꯪꯒꯠꯅ ꯌꯦꯡꯂꯒ ꯃꯤꯠꯂꯨꯗ ꯄꯤꯒꯤ ꯏꯔꯥ ꯏꯍꯧꯔꯗꯨꯅ ꯍꯧꯈ꯭ꯔꯕ ꯊꯥꯡꯒꯒꯤ ꯄꯨꯟꯁꯤꯕꯨ ꯅꯧꯍꯧꯅꯅ ꯀꯧꯔꯒ ꯍꯤꯛ ꯍꯤꯛ ꯂꯥꯎꯅ ꯀꯞꯆꯔꯛꯈꯤ꯫ ꯑꯍꯤꯡ ꯑꯗꯨ ꯅꯣꯡꯉꯥꯟꯕ ꯊꯦꯡꯊꯈꯤ꯫ ꯇꯣꯝꯆꯧꯒꯤ ꯊꯕꯛ ꯁꯔꯀꯥꯔꯒꯤ ꯂꯣꯏꯁꯪꯒꯨꯝ ꯆꯤꯜꯂꯤ꯫ ꯆꯍꯤ ꯂꯣꯏꯔꯝꯗꯥꯏ, ꯁꯔꯀꯥꯔꯒꯤ ꯂꯣꯏꯁꯪ ꯑꯌꯥꯝꯕ ꯊꯕꯛ ꯆꯤꯟꯕ ꯍꯦꯜꯂꯤ꯫ ꯆꯍꯤ ꯑꯃꯒꯤ ꯊꯕꯛ ꯂꯣꯏꯁꯤꯟꯕ, ꯂꯩꯕ ꯌꯣꯟꯕ, ꯁꯦꯟ ꯄꯤꯊꯣꯛ ꯄꯤꯁꯤꯟ ꯑꯃꯗꯤ ꯃꯊꯪ ꯆꯍꯤꯒꯤ ꯌꯦꯡꯗꯨꯅ ꯄꯣꯔꯝ ꯂꯧꯈꯠꯅꯕ ꯍꯣꯠꯅꯕ ꯑꯁꯤꯅꯆꯤꯡꯕ꯫ ꯇꯣꯝꯆꯧꯒꯤ ꯌꯨꯝꯒꯤ ꯑꯣꯐꯤꯁꯁꯨ ꯆꯍꯤ ꯂꯣꯏꯔꯝꯗꯥꯏꯒꯤ ꯂꯣꯏꯁꯪꯁꯤꯡꯒ ꯂꯩꯅꯕ ꯃꯔꯤꯗ ꯊꯕꯛ ꯍꯥꯟꯅꯗꯒꯤ ꯍꯦꯟꯅ ꯁꯨꯔꯤ꯫ ꯁꯔꯀꯥꯔꯒꯤ ꯄꯣꯠ ꯁꯄ꯭ꯂꯥꯏ, ꯂꯝꯕꯤ ꯊꯣꯡ ꯁꯦꯝꯕꯒꯤ ꯊꯕꯛ, ꯃꯔꯤ ꯂꯩꯅꯕ ꯕꯤꯜ ꯁꯥꯕ ꯑꯃꯁꯨꯡ ꯀꯥꯏꯅꯕꯒꯤ ꯍꯣꯠꯅꯕ ꯑꯁꯤꯗ ꯅꯠꯇꯅ ꯁꯔꯀꯥꯔꯒꯤ ꯂꯣꯏꯁꯪꯗ ꯈꯔꯗ ꯄꯤꯒꯗꯕ ꯃꯅꯤꯄꯨꯔꯗ ꯇꯥꯡꯅ ꯐꯪꯕ ꯄꯣꯠ ꯀꯌꯥꯁꯨ ꯌꯥꯎꯏ꯫ ꯇꯣꯝꯆꯧꯒꯤ ꯑꯉꯝꯕ ꯂꯧꯁꯤꯡ ꯄꯥꯝꯕꯩ ꯁꯤꯖꯤꯟꯅꯗꯨꯅ ꯁꯔꯀꯥꯔꯒꯤ ꯆꯍꯤꯒꯤ ꯀꯥꯏꯊꯣꯛꯂꯤꯕ ꯁꯦꯟꯐꯝ ꯃꯥꯒꯤ ꯁꯦꯟꯒꯥꯎꯗ ꯑꯉꯝꯕ ꯃꯈꯩ ꯍꯥꯞꯆꯤꯟꯍꯧꯅꯕ ꯍꯣꯠꯅꯕꯗ ꯊꯣꯏꯗꯣꯛꯅ ꯄꯨꯛꯅꯤꯡ ꯆꯪꯂꯤ꯫ ꯊꯧꯔꯝ ꯑꯁꯤꯒꯤꯗꯃꯛ ꯇꯣꯝꯆꯧꯅ ꯃꯔꯤ ꯂꯩꯅꯕ ꯃꯤꯁꯛ ꯀꯌꯥ ꯃꯥꯒꯤ ꯃꯤ ꯑꯣꯏꯍꯜꯂꯤ꯫ ꯑꯄꯤꯛꯄ ꯐꯝ ꯃꯆꯥꯗꯒꯤ ꯍꯧꯔꯒ ꯃꯟꯇ꯭ꯔꯤ ꯐꯥꯎꯕꯗ ꯇꯣꯝꯆꯧꯅ ꯂꯦꯝꯅ ꯊꯥꯗꯣꯛꯈꯤꯗ꯭ꯔꯦ꯫ ꯃꯈꯣꯏ ꯈꯨꯗꯤꯡꯃꯛ ꯁꯦꯜ ꯑꯃꯗꯤ ꯈꯨꯗꯣꯟꯄꯣꯠ ꯅꯠꯇ꯭ꯔꯒ ꯃꯈꯣꯏꯅ ꯄꯥꯝꯕ ꯃꯈꯜ ꯀꯌꯥ ꯄꯤꯗꯨꯅ ꯄꯪꯊꯍꯜꯂꯒ ꯇꯣꯝꯆꯧꯅ ꯈꯨꯗꯣꯡꯆꯥꯕ ꯂꯧꯏ꯫ ꯇꯣꯝꯆꯧꯅ ꯂꯣꯏꯁꯪꯒꯤ ꯃꯁꯛ ꯅꯥꯏꯔꯕ ꯐꯝꯅꯥꯏꯕꯁꯤꯡ ꯅꯨꯃꯤꯗꯥꯡ ꯃꯥꯒꯤ ꯌꯨꯝꯗ ꯆꯥꯛ ꯀꯧꯏ꯫ ꯃꯇꯝ ꯃꯇꯝꯒꯤ ꯁꯔꯀꯥꯔ ꯄꯥꯏꯕ, ꯔꯥꯖꯅꯤꯇꯤꯒꯤ ꯂꯨꯆꯤꯡꯕ ꯀꯌꯥ ꯌꯥꯎꯅ ꯃꯟꯇ꯭ꯔꯤ ꯀꯌꯥ ꯇꯣꯝꯆꯧꯒꯤ ꯇꯨꯡꯗ ꯂꯦꯞꯂꯤ꯫ ꯇꯣꯝꯆꯧꯅ ꯔꯥꯖꯅꯤꯇꯤ ꯑꯃꯁꯨꯡ ꯃꯟꯇ꯭ꯔꯤ ꯀꯌꯥꯗꯒꯤ ꯈꯨꯗꯣꯡꯆꯥꯕ ꯂꯧꯔꯨꯕꯒꯤ ꯃꯔꯛ ꯃꯔꯛꯇ ꯃꯍꯥꯛꯁꯨ ꯃꯟꯇ꯭ꯔꯤ ꯑꯃꯗꯤ ꯔꯥꯖꯅꯤꯇꯤꯒꯤ ꯃꯤꯁꯛ ꯈꯔꯗ ꯁꯦꯟ ꯅꯠꯇ꯭ꯔꯒ ꯄꯣꯠ ꯀꯌꯥ ꯃꯁꯛ ꯅꯥꯏꯅ ꯇꯤꯡꯈꯤ꯫ ꯑꯁꯤꯒꯨꯝꯕ ꯂꯥꯟꯊꯣꯛ ꯂꯥꯟꯁꯤꯟ ꯑꯃꯗꯤ ꯄꯥꯡꯅꯕꯒꯤ ꯆꯠꯅꯕꯤꯁꯤ ꯍꯧꯖꯤꯛ ꯃꯇꯝꯒꯤ ꯑꯋꯥꯡꯕ ꯊꯥꯛꯀꯤ ꯂꯂꯣꯟꯕ ꯃꯈꯜ ꯑꯃ ꯑꯣꯏꯔꯦ꯫ ꯍꯧꯈꯤꯕ ꯃꯤꯈꯜꯗ ꯃꯤꯔꯦꯞ ꯑꯣꯏꯈꯤꯕ ꯔꯥꯖꯅꯤꯇꯤ ꯑꯃꯗꯤ ꯑꯃꯔꯣꯝꯗ ꯂꯦꯞꯆꯕ ꯃꯤꯁꯛ ꯃꯔꯤꯗ ꯇꯣꯝꯆꯧꯅ ꯂꯨꯄꯥ 20,000 20,000 ꯄꯥꯡꯈꯤ꯫ ꯑꯇꯣꯞꯄ ꯃꯤꯔꯦꯞ ꯇꯔꯨꯛꯅ 5,000 5,000 ꯄꯥꯡꯈꯤ꯫ ꯑꯇꯩ ꯃꯁꯤꯡ ꯊꯥꯗꯕ ꯀꯌꯥꯅꯤ꯫ ꯃꯤꯈꯜꯗꯨꯗ ꯇꯣꯝꯆꯧꯒꯤ 20,000 ꯃꯔꯛꯇ ꯑꯍꯨꯝ, 5,000ꯒꯤ ꯃꯔꯛꯇ ꯑꯍꯨꯝ, ꯄꯨꯟꯅ ꯃꯤꯔꯦꯞ ꯇꯔꯨꯛ ꯃꯥꯏ ꯄꯥꯛꯂꯛꯈꯤ꯫ ꯃꯈꯣꯏꯒꯤ ꯃꯔꯛꯇꯒꯤ ꯑꯍꯨꯝꯗꯤ ꯁꯔꯀꯥꯔ ꯁꯦꯝꯕ ꯌꯥꯎꯏ꯫ ꯃꯟꯇ꯭ꯔꯤ ꯑꯅꯤ ꯑꯃꯁꯨꯡ ꯔꯥꯖ꯭ꯌ ꯃꯟꯇ꯭ꯔꯤ ꯑꯃ ꯑꯣꯏꯔꯦ꯫ ꯃꯈꯣꯏꯅ ꯃꯟꯇ꯭ꯔꯤ ꯑꯣꯏꯔꯝꯗꯥꯏꯗ ꯇꯣꯝꯆꯧꯒꯤ ꯃꯇꯦꯡ ꯑꯃꯨꯛꯁꯨ ꯂꯧꯈꯤ꯫ ꯃꯇꯝꯗꯨꯗ ꯎꯄ ꯃꯨꯈ꯭ꯌ ꯃꯟꯇ꯭ꯔꯤ ꯑꯃꯨꯊꯣꯏꯅ ꯇꯣꯝꯆꯧꯗ ꯅꯨꯃꯤꯗꯥꯡ ꯑꯊꯦꯡꯕꯗ ꯇꯦꯂꯤꯐꯣꯟꯗ ꯍꯥꯏꯔꯛꯈꯤ, "ꯍꯜꯂꯣ, ꯇꯣꯝꯆꯧ ꯕꯥꯕꯨ ꯑꯣꯏꯔꯕ꯭ꯔꯥ? ꯑꯩ ꯑꯃꯨꯊꯣꯏꯅꯦ꯫ ꯍꯟꯗꯛ ꯋꯥꯁꯛ ꯂꯧꯒꯗꯕꯁꯤ ꯑꯗꯣꯝꯒꯤ ꯃꯇꯦꯡ ꯅꯠꯇꯅꯗꯤ ꯈꯨꯗꯣꯡꯆꯥꯕ ꯅꯥꯟꯊꯣꯛꯀꯗꯧꯔꯤ꯫ ꯍꯥꯟꯅꯗꯒꯤ ꯄꯥꯡꯕꯤꯕꯒꯤ ꯄꯥꯡꯕꯤꯕ 50 ꯈꯛꯇꯪ ꯄꯥꯡꯕꯤꯗꯕ ꯌꯥꯗ꯭ꯔꯦ, ꯇꯣꯝꯆꯧ ꯕꯥꯕꯨ꯫" ꯑꯃꯨꯊꯣꯏꯅ ꯃꯈꯥ ꯇꯥꯔꯛꯈꯤ, "ꯑꯩ ꯑꯗꯣꯝꯕꯨ ꯀꯥꯎꯖꯔꯣꯏ꯫ ꯍꯌꯦꯡ ꯃꯟꯇ꯭ꯔꯤ ꯑꯣꯏꯔꯒ ꯑꯩꯅ ꯉꯝꯕ ꯑꯗꯣꯝꯒꯤ ꯃꯇꯦꯡ ꯄꯤꯖꯒꯅꯤ꯫" "ꯑꯃꯨꯊꯣꯏ ꯁꯥꯍꯦꯕ, ꯍꯌꯦꯡ ꯍꯪꯆꯤꯠ ꯐꯥꯎꯕꯗꯪ ꯃꯇꯝ ꯉꯥꯏꯅꯕ ꯌꯥꯔꯤꯕ꯭ꯔꯥ? ꯇꯉꯥꯏ ꯐꯗ꯭ꯔꯒ ꯍꯌꯦꯡ ꯅꯨꯃꯤꯗꯥꯡ ꯄꯥꯡꯊꯣꯛꯄ ꯉꯝꯕ꯭ꯔꯥ ꯌꯦꯡꯖꯒꯦ꯫" ꯇꯦꯂꯤꯐꯣꯟ ꯊꯝꯈꯤ ꯇꯣꯝꯆꯧ꯫ ꯂꯣꯏꯅꯅ ꯑꯃꯨꯊꯣꯏꯒꯤ 50,000 ꯃꯇꯝ ꯆꯥꯅ ꯄꯥꯡꯈꯤ꯫ ꯑꯁꯤꯗ ꯅꯠꯇꯦ, ꯑꯇꯩ ꯃꯟꯇ꯭ꯔꯤ ꯑꯃꯗꯤ ꯐꯝꯅꯥꯏꯕ ꯀꯌꯥꯅ ꯃꯈꯣꯏꯒꯤ ꯑꯋꯥꯡꯕ ꯐꯝ ꯐꯪꯅꯕ ꯍꯣꯠꯅꯕꯗ ꯁꯦꯜꯒꯤ ꯃꯇꯦꯡ ꯂꯥꯛꯄꯗ ꯇꯣꯝꯆꯧꯒꯤ ꯃꯇꯦꯡ ꯂꯧꯈꯤ꯫